ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯕꯤꯁꯅꯨꯄꯨꯔ ꯄꯨꯂꯤꯁꯅ ꯅꯝꯕꯔ 4 ꯁꯨꯡꯐꯝ ꯑꯃꯗꯒꯤ ꯗ꯭ꯔꯒ ꯁꯨꯡꯅꯅꯕ ꯃꯆꯥꯛꯁꯤꯡꯒ ꯂꯣꯏꯅꯅ ꯃꯤꯑꯣꯏ ꯑꯃ ꯐꯥꯔꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯀ꯭ꯋꯥꯛꯇꯥ ꯋꯥꯔꯗ ꯅꯝꯕꯔ 3ꯒꯤ ꯃꯐꯝ ꯑꯃꯗ ꯅꯝꯕꯔ 4 ꯁꯨꯡꯐꯝ ꯑꯃ ꯂꯩꯔꯦ ꯍꯥꯏꯕꯒꯤ ꯄꯥꯎ ꯐꯪꯕꯗꯒꯤ ꯉꯔꯥꯡ ꯅꯨꯃꯤꯗꯥꯡ ꯋꯥꯏꯔꯝ ꯄꯨꯡ 5:30ꯔꯣꯝ ꯇꯥꯕ ꯃꯇꯝꯗ ꯕꯤꯁꯅꯨꯄꯨꯔ ꯗꯤꯁꯇ꯭ꯔꯤꯛ ꯄꯨꯂꯤꯁꯀꯤ SP ꯍꯣꯞꯁꯟ ꯁꯥꯐꯝꯒꯤ ꯂꯨꯆꯤꯡ ꯃꯈꯥꯗ ꯕꯤꯁꯅꯨꯄꯨꯔ ꯄꯨꯂꯤꯁꯀꯤ CDOꯒꯤ OCꯅ ꯂꯨꯆꯤꯡꯕ ꯄꯨꯂꯤꯁ ꯇꯤꯝ ꯑꯃꯅ ꯃꯐꯝ ꯑꯗꯨꯗ ꯊꯤꯕ ꯍꯨꯝꯕꯒꯤ ꯊꯕꯛ ꯆꯠꯊꯕꯗ ꯅꯝꯕꯔ 4 ꯁꯨꯡꯐꯝ ꯑꯃ ꯊꯦꯡꯅꯈꯤ꯫ ꯂꯣꯏꯅꯅ ꯅꯝꯕꯔ 4 ꯁꯨꯡꯕꯒꯤ ꯊꯕꯛꯇ ꯃꯔꯨꯑꯣꯏꯕ ꯑꯆꯧꯕ ꯊꯧꯗꯥꯡ ꯂꯧꯕꯅꯤ ꯍꯥꯏꯕ ꯃꯤꯑꯣꯏ ꯑꯃꯁꯨ ꯐꯥꯒꯠꯂꯦ ꯍꯥꯏꯔꯤ꯫ ꯕꯤꯁꯅꯨꯄꯨꯔ ꯗꯤꯁꯇ꯭ꯔꯤꯛ ꯄꯨꯂꯤꯁꯇꯒꯤ ꯐꯪꯕ ꯄꯥꯎꯒꯤ ꯃꯇꯨꯡ ꯏꯟꯅꯗꯤ, ꯉꯔꯥꯡ ꯀ꯭ꯋꯥꯛꯇꯥ ꯃ꯭ꯌꯨꯅꯤꯁꯤꯄꯥꯜ ꯀꯥꯎꯟꯁꯤꯜꯒꯤ ꯃꯅꯨꯡ ꯆꯟꯅ ꯀ꯭ꯋꯥꯛꯇꯥ ꯋꯥꯔꯗ ꯅꯝꯕꯔ 3ꯗ ꯊꯤꯕ ꯍꯨꯝꯕꯒꯤ ꯊꯕꯛ ꯆꯠꯊꯕꯗ ꯅꯝꯕꯔ 4 ꯁꯨꯡꯐꯝ ꯑꯃ ꯊꯦꯡꯅꯈꯤ꯫ ꯃꯗꯨꯗ ꯁꯛꯈꯪꯗꯕ ꯃꯤꯑꯣꯏ ꯑꯃ ꯂꯩꯔꯝꯕꯗꯒꯤ ꯗꯤꯇꯦꯟ ꯇꯧꯈꯤ꯫ ꯂꯣꯏꯅꯅ ꯋꯥꯍꯪ ꯄꯥꯎꯍꯪ ꯆꯠꯊꯈꯤ꯫ ꯃꯗꯨꯗ ꯃꯤꯑꯣꯏ ꯑꯗꯨ ꯅꯝꯕꯔ 4 ꯁꯨꯡꯕꯗ ꯆꯦꯟꯅꯕꯅꯤ ꯍꯥꯏꯕ ꯈꯪꯕ ꯉꯝꯈꯤ꯫ ꯄꯨꯂꯤꯁꯅ ꯐꯥꯔꯕ ꯃꯤꯑꯣꯏ ꯑꯗꯨꯒꯤ ꯃꯃꯤꯡ MD Nawaz ꯈꯥꯟ, ꯁꯤꯡꯒꯥꯃꯌꯨꯝ, ꯆꯍꯤ 25, ꯑꯄꯣꯛꯄ MD ꯇꯥꯏꯕ ꯑꯂꯤ ꯑꯦꯂꯥꯏꯁ ꯇꯣꯝꯕ ꯀꯧꯏ, ꯕꯣꯔꯥ ꯌꯦꯡꯕꯤ ꯑꯋꯥꯡ ꯋꯥꯔꯗ ꯅꯝꯕꯔ 1ꯗꯒꯤꯅꯤ꯫ ꯃꯤꯑꯣꯏ ꯑꯗꯨꯒ ꯂꯣꯏꯅꯅ ꯅꯝꯕꯔ 4 ꯁꯨꯡꯐꯝ ꯑꯗꯨꯗ ꯃꯈꯥ ꯇꯥꯅ ꯊꯤꯖꯤꯟ ꯍꯨꯝꯖꯤꯟꯕꯗ ꯑꯉꯧꯕ ꯃꯆꯨꯒꯤ ꯈꯥꯎ ꯑꯃꯗ ꯄꯣꯄꯤ ꯃꯔꯨ KG 202.2, number 4 ꯁꯨꯡꯕꯗ ꯁꯤꯖꯤꯟꯅꯕꯅꯤ ꯆꯤꯡꯅꯕ ꯋꯥꯏꯠ ꯀꯦꯃꯤꯀꯦꯜ KG 36.6, litre 800ꯀꯤ hydrogen peroxide ꯌꯥꯎꯕ ꯑꯃꯨꯕ ꯃꯆꯨꯒꯤ ꯖꯥꯔ ꯑꯃ, ꯑꯥꯏꯔꯟ ꯄ꯭ꯂꯦꯠ 136, ꯖꯤꯟꯗꯥꯜ ꯁ꯭ꯇꯦꯟꯂꯦꯁꯀꯤ ꯑꯔꯨꯝꯕ ꯑꯣꯟꯅꯅꯕ ꯃꯦꯆꯤꯟ ꯑꯃ, ꯁ꯭ꯇꯦꯟ ꯐꯦꯟ ꯑꯃ, ꯏꯂꯦꯛꯇ꯭ꯔꯤꯛ ꯍꯤꯇꯔ ꯑꯅꯤ, ꯑꯣꯄꯣ ꯃꯣꯕꯥꯏꯜ ꯐꯣꯟ ꯑꯃ ꯑꯃꯗꯤ ꯁꯤꯝ ꯀꯥꯔꯗ ꯔꯤꯀꯣꯚꯔ ꯇꯧꯔꯦ꯫ ꯃꯈꯥ ꯇꯥꯅ ꯄꯨꯂꯤꯁꯅ ꯋꯥꯍꯪ ꯄꯥꯎꯍꯪ ꯆꯠꯊꯕꯗ ꯅꯝꯕꯔ 4 ꯁꯨꯡꯐꯝ ꯑꯁꯤꯒꯤ ꯃꯄꯨ MD ꯖꯅꯥꯕ ꯈꯥꯟ ꯑꯦꯂꯥꯏꯁ ꯕꯥꯕꯨꯜ, ꯑꯄꯣꯛꯄ ꯃꯦꯔꯥꯏ ꯑꯃꯨꯕ ꯀꯧꯏ, ꯀ꯭ꯋꯥꯛꯇꯥ ꯋꯥꯔꯗ ꯅꯝꯕꯔ 3ꯗꯒꯤꯅꯤ꯫ ꯄꯨꯂꯤꯁꯅ ꯑꯍꯥꯟꯕꯗ ꯐꯥꯔꯕ MD Nawaz ꯈꯥꯟꯒ ꯃꯁꯦꯟ ꯃꯕꯥꯏ ꯊꯣꯡꯅꯕꯅꯤ꯫ ꯐꯥꯔꯕ ꯃꯤꯑꯣꯏꯁꯤꯡ ꯑꯃꯗꯤ ꯄꯣꯠꯂꯝꯁꯤꯡꯒ ꯂꯣꯏꯅꯅ ꯃꯣꯏꯔꯥꯡ ꯄꯨꯂꯤꯁ ꯁ꯭ꯇꯦꯁꯟꯒꯤ ꯑꯣꯐꯤꯁꯇ ꯈꯣꯠꯁꯤꯟꯅꯈ꯭ꯔꯦ꯫ ꯂꯣꯏꯅꯅ ꯀꯦꯁ ꯑꯃ ꯔꯦꯖꯤꯁꯇꯔ ꯇꯧꯗꯨꯅ ꯃꯈꯥ ꯇꯥꯅ ꯊꯤꯖꯤꯟ ꯍꯨꯝꯖꯤꯟꯅꯕ ꯊꯕꯛ ꯆꯠꯊꯕ ꯍꯧꯈ꯭ꯔꯦ ꯍꯥꯏꯔꯤ꯫ ꯑꯇꯣꯞꯄ ꯄꯥꯎ ꯑꯃꯗꯅ, ꯃꯦꯂꯦꯔꯤꯌꯥ ꯗꯤꯄꯥꯔꯠꯃꯦꯟꯠꯅ ꯂꯧꯈꯠꯐꯝ ꯊꯣꯛꯄ ꯊꯕꯛ ꯂꯧꯈꯠꯇꯕꯗꯒꯤ ꯃꯣꯔꯦ ꯕꯣꯔꯗꯔ ꯇꯥꯎꯟꯗ ꯗꯦꯡꯒꯤ ꯂꯥꯏꯅꯥ ꯁꯟꯗꯣꯔꯛꯄꯅꯤ, ꯖꯣꯏꯆꯟꯗ꯭ꯔ꯫ ꯃꯅꯤꯄꯨꯔ ꯂꯩꯉꯥꯛꯀꯤ ꯃꯈꯥꯗ ꯂꯩꯔꯤꯕ ꯃꯦꯗꯤꯀꯦꯜ ꯗꯤꯄꯥꯔꯠꯃꯦꯟꯠꯀꯤ ꯃꯦꯂꯦꯔꯤꯌꯥ ꯗꯤꯄꯥꯔꯠꯃꯦꯟꯠꯅ ꯂꯧꯈꯠꯐꯝ ꯊꯣꯛꯄ ꯊꯕꯛ ꯊꯧꯔꯥꯡꯁꯤꯡ ꯃꯇꯝ ꯆꯥꯅ ꯂꯧꯈꯠꯇꯕꯗꯒꯤ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯔꯤꯕ ꯃꯣꯔꯦ ꯕꯣꯔꯗꯔ ꯇꯥꯎꯟꯗ ꯗꯦꯡꯒꯤ ꯂꯥꯏꯅꯥ ꯄꯥꯛ ꯁꯟꯅ ꯁꯟꯗꯣꯔꯛꯄꯅꯤ ꯍꯥꯏꯅ ꯌꯨꯅꯥꯏꯇꯦꯗ ꯀꯃꯤꯇꯤ ꯃꯅꯤꯄꯨꯔ, UCMꯒꯤ ꯄ꯭ꯔꯦꯁꯤꯗꯦꯟꯠ ꯖꯣꯏꯆꯟꯗ꯭ꯔ ꯀꯣꯟꯊꯧꯖꯝꯅ ꯂꯨꯆꯤꯡꯗꯨꯅ UCMꯒꯤ ꯇꯤꯝ ꯑꯃꯅ ꯃꯣꯔꯦꯗ ꯆꯠꯇꯨꯅ ꯍꯧꯖꯤꯛ ꯃꯐꯝ ꯑꯗꯨꯗ ꯗꯦꯡꯒꯤ ꯂꯥꯏꯅꯥ ꯁꯟꯗꯣꯔꯛꯇꯨꯅ ꯃꯤꯑꯣꯏ ꯀꯌꯥ ꯅꯥꯗꯨꯅ ꯂꯩꯔꯤꯕꯁꯤꯡꯒꯤ ꯐꯤꯕꯝ ꯍꯛꯊꯦꯡꯅꯅ ꯌꯦꯡꯁꯤꯟꯕꯗ ꯄꯥꯎꯃꯤꯁꯤꯡꯗ ꯐꯣꯡꯗꯣꯛꯈꯤꯕꯅꯤ꯫ ꯃꯍꯥꯛꯅ ꯍꯥꯏ, ꯗꯦꯡꯒꯤ ꯂꯥꯏꯅꯥ ꯁꯟꯗꯣꯔꯛꯂꯤꯕ ꯑꯁꯤꯕꯨ ꯀꯟꯇ꯭ꯔꯣꯜ ꯇꯧꯕꯗ ꯑꯆꯧꯕ ꯊꯧꯗꯥꯡ ꯂꯧꯒꯗꯧꯔꯤꯕ ꯗꯤꯁꯇ꯭ꯔꯤꯛ ꯃꯦꯂꯦꯔꯤꯌꯥ ꯑꯣꯐꯤꯁꯔ, DMO ꯁ꯭ꯇꯦꯁꯟꯗ ꯂꯩꯇꯕ ꯍꯥꯏꯕꯁꯤ ꯂꯥꯏꯕꯛ ꯊꯤꯕꯅꯤ꯫ ꯃꯔꯝ ꯑꯗꯨꯅ DMOꯕꯨ ꯉꯁꯤꯒꯤ ꯂꯩꯉꯥꯛꯅ ꯗꯤꯁꯤꯄ꯭ꯂꯤꯅꯔꯤ ꯑꯦꯛꯁꯟ ꯂꯧꯈꯠꯄꯤꯌꯨ꯫ UCMꯗ ꯋꯥꯀꯠ ꯂꯥꯛꯄꯗꯒꯤ ꯁ꯭ꯇꯦꯠ ꯃꯦꯂꯦꯔꯤꯌꯥ ꯑꯣꯐꯤꯁꯔ ꯎꯅꯔꯨꯕꯗ ꯗꯦꯡꯒꯤ ꯂꯥꯏꯅꯥꯅ ꯅꯥꯕ ꯃꯤꯑꯣꯏ ꯃꯁꯤꯡ ꯍꯦꯟꯒꯠꯂꯛꯄ ꯑꯁꯤꯕꯨ ꯉꯥꯛꯊꯣꯛꯅꯅꯕ, ꯄꯕ꯭ꯂꯤꯛ ꯑꯦꯋꯥꯔꯅꯦꯁ ꯇꯧꯅꯅꯕ, ꯐ꯭ꯔꯤ ꯃꯣꯕꯥꯏꯜ ꯇꯦꯁꯇꯤꯡ ꯇꯧꯅꯅꯕ ꯃꯔꯤ ꯂꯩꯅꯕ ꯊꯕꯛ ꯊꯧꯔꯝꯁꯤꯡ ꯍꯥꯏꯔꯕꯗ ꯃꯗꯨ ꯄꯥꯡꯊꯣꯛꯅꯅꯕ ꯁꯦꯜ ꯂꯩꯇꯦ ꯍꯥꯏꯔꯛꯄꯁꯤ ꯃꯊꯧ ꯃꯁꯛ ꯈꯪꯗꯕꯅꯤ ꯍꯥꯏꯅ ꯂꯧꯏ꯫ ꯍꯧꯖꯤꯛ ꯈꯔ ꯄꯥꯡꯊꯣꯛꯂꯤꯕ ꯑꯁꯤꯁꯨ ꯃꯍꯥꯛꯀꯤ ꯁꯦꯜꯅ ꯄꯥꯡꯊꯣꯛꯄꯅꯤ ꯍꯥꯏꯈꯤ꯫ ꯃꯔꯝ ꯑꯗꯨꯅ ꯗꯦꯡꯒꯤ ꯂꯥꯏꯅꯥ ꯑꯁꯤ ꯍꯟꯖꯤꯜꯂꯛꯇꯨꯅ ꯃꯤꯁꯤ ꯃꯤꯅꯥ ꯊꯣꯔꯛꯂꯕꯗꯤ ꯃꯗꯨꯒꯤ ꯑꯐ ꯐꯠꯇ ꯈꯨꯗꯤꯡꯃꯛ ꯗꯤꯁꯇ꯭ꯔꯤꯛ ꯃꯦꯗꯤꯀꯦꯜ ꯑꯣꯐꯤꯁꯔꯅ ꯄꯨꯒꯗꯕꯅꯤ꯫ ꯃꯅꯤꯄꯨꯔ ꯂꯩꯉꯥꯛꯅ ꯗꯦꯡꯒꯤ ꯂꯥꯏꯅꯥ ꯀꯟꯇ꯭ꯔꯣꯜ ꯇꯧꯅꯅꯕ ꯊꯕꯛ ꯄꯥꯏꯈꯠꯄꯤꯌꯨ꯫ ꯍꯧꯖꯤꯛ ꯃꯐꯝ ꯑꯁꯤꯗ ꯂꯩꯐꯝ ꯊꯣꯛꯄ ꯑꯦꯝꯕꯨꯂꯦꯟꯁ ꯂꯩꯇꯕ, ꯃꯦꯟ ꯄꯥꯋꯔ ꯋꯥꯠꯄ, ꯐ꯭ꯔꯤ ꯇꯦꯁꯇꯤꯡ ꯀꯤꯠ ꯑꯃꯁꯨꯡ ꯃꯔꯤ ꯂꯩꯅꯕ ꯃꯆꯥꯛꯁꯤꯡ ꯑꯃꯗꯤ ꯁ꯭ꯇꯦꯠꯀꯤ ꯑꯣꯏꯕ ꯂꯩꯐꯝ ꯊꯣꯛꯄ ꯑꯁꯤ ꯈꯨꯗꯛꯇ ꯂꯩꯅꯅꯕ ꯁꯤꯟꯕꯤꯌꯨ꯫ ꯑꯔꯣꯏꯕ ꯑꯣꯏꯅ ꯂꯩꯉꯥꯛ ꯑꯁꯤꯅ ꯂꯧꯈꯠꯐꯝ ꯊꯣꯛꯄ ꯂꯧꯈꯠꯇ꯭ꯔꯕꯗꯤ ꯗꯦꯡꯒꯤ ꯂꯥꯏꯅꯥ ꯉꯥꯛꯊꯣꯛꯄꯗ ꯑꯆꯧꯕ ꯊꯧꯗꯥꯡ ꯂꯧꯅꯅꯕꯒꯤꯗꯃꯛ UCMꯅ ꯃꯦꯟ ꯄꯥꯋꯔ ꯄꯨꯊꯣꯛꯇꯨꯅ ꯍꯣꯠꯅꯔꯒꯅꯤ ꯍꯥꯏꯅ ꯐꯣꯡꯗꯣꯛꯈꯤ꯫ ꯐꯨꯔꯤꯠ ꯈꯣꯡꯒ꯭ꯔꯥꯎ ꯑꯄꯥꯝꯕ ꯈꯟꯗꯨꯅ ꯂꯧꯕꯒꯤ ꯊꯧꯔꯝ ꯄꯥꯡꯊꯣꯛꯈ꯭ꯔꯦ꯫ ꯂꯝꯗꯤꯡ ꯑꯦꯖꯨꯀꯦꯇꯦꯗ ꯋꯦꯜꯐꯤꯌꯔ ꯑꯦꯁꯣꯁꯤꯌꯦꯁꯟ, ꯂꯦꯋꯥ, ꯂꯝꯗꯤꯡ, ꯊꯧꯕꯥꯜ ꯗꯤꯁꯇ꯭ꯔꯤꯛꯅ ꯁꯤꯟꯗꯨꯅ ꯉꯁꯤ ꯀ꯭ꯂꯕ ꯑꯁꯤꯗ ꯂꯦꯝꯅ ꯐꯨꯔꯤꯠ ꯈꯣꯡꯒ꯭ꯔꯥꯎ ꯑꯄꯥꯝꯕ ꯈꯟꯗꯨꯅ ꯂꯧꯕꯒꯤ ꯊꯧꯔꯝ ꯄꯥꯡꯊꯣꯛꯈ꯭ꯔꯦ ꯍꯥꯏꯅ ꯂꯦꯋꯥꯒꯤ ꯆꯦꯔꯣꯜꯅ ꯍꯥꯏꯔꯤ꯫ ꯆꯦꯔꯣꯜ ꯑꯁꯤꯅ ꯍꯥꯏ, ꯐꯨꯔꯤꯠ ꯈꯣꯡꯒ꯭ꯔꯥꯎꯁꯤꯡ ꯑꯁꯤ ꯄꯨꯛꯆꯦꯜ ꯆꯥꯎꯔꯕ ꯃꯤꯑꯣꯏ ꯀꯌꯥꯅ ꯌꯨꯝꯗ ꯁꯤꯖꯤꯟꯅꯗꯨꯅ ꯂꯩꯕ ꯐꯤꯔꯣꯜ ꯂꯦꯋꯥ ꯂꯝꯗꯤꯡꯗ ꯗꯣꯅꯦꯁꯟ ꯇꯧꯔꯛꯈꯤꯕ ꯉꯥꯛꯇꯅꯤ꯫ ꯑꯁꯤꯒꯨꯝꯕ ꯊꯧꯔꯝ ꯑꯁꯤ ꯄꯥꯡꯊꯣꯛꯄꯗ ꯃꯤꯑꯣꯏ ꯀꯌꯥꯅꯁꯨ ꯍꯔꯥꯎꯕ ꯐꯣꯡꯗꯣꯛꯈꯤ꯫ ꯑꯁꯤꯒꯨꯝꯕ ꯊꯧꯔꯝ ꯑꯁꯤꯅ ꯂꯩꯇ ꯂꯥꯏꯔꯕ ꯀꯌꯥꯒꯤꯗꯤ ꯌꯥꯝꯅ ꯐꯕ ꯊꯕꯛꯅꯤ ꯍꯥꯏꯅ ꯐꯣꯡꯗꯣꯛꯂꯝꯈꯤ꯫ ꯑꯃꯔꯣꯝꯗ ꯀꯅꯥꯒꯨꯝꯕꯅ ꯐꯨꯔꯤꯠ ꯈꯣꯡꯒ꯭ꯔꯥꯎ ꯗꯣꯅꯦꯠ ꯇꯧꯅꯤꯡꯕ ꯂꯩꯔꯕꯗꯤ ꯇꯦꯂꯤꯐꯣꯟ ꯅꯝꯕꯔ 7005488950ꯗ ꯀꯟꯇꯦꯛ ꯇꯧꯕꯤꯌꯨ ꯍꯥꯏꯔꯤ꯫ BJP ꯂꯩꯉꯥꯛꯅ ꯂꯥꯏꯔꯕ ꯃꯤꯌꯥꯝ, ꯂꯧꯃꯤꯁꯤꯡ, ꯁꯤꯟꯃꯤ, ꯅꯨꯄꯤꯁꯤꯡ ꯑꯣꯠ ꯅꯩꯕ ꯂꯦꯞꯇ꯭ꯔꯤ, CPI꯫ ꯏꯟꯗꯤꯌꯥꯒꯤ ꯅꯔꯦꯟꯗ꯭ꯔ ꯃꯣꯗꯤꯅ ꯂꯨꯆꯤꯡꯕ ꯂꯩꯉꯥꯛ ꯑꯁꯤꯅ ꯂꯩꯕꯥꯛ ꯑꯁꯤꯒꯤ ꯂꯥꯏꯔꯕ ꯃꯤꯌꯥꯝ, ꯁꯨꯔꯤ ꯅꯣꯝꯂꯤꯕ ꯁꯤꯟꯃꯤꯁꯤꯡ, ꯅꯨꯄꯤ ꯃꯤꯌꯥꯝꯒꯤ ꯄꯨꯟꯁꯤ ꯑꯣꯠ ꯅꯩꯕꯒ ꯂꯣꯏꯅꯅ ꯂꯧꯃꯤꯁꯤꯡꯗ ꯑꯣꯠ ꯅꯩꯕ ꯂꯦꯞꯇ꯭ꯔꯤ ꯍꯥꯏꯅ CPIꯒꯤ ꯁ꯭ꯇꯦꯠ ꯁꯦꯀ꯭ꯔꯦꯇꯔꯤ ꯁꯣꯇꯤꯟ ꯀꯨꯃꯥꯔꯅ ꯐꯣꯡꯗꯣꯛꯈ꯭ꯔꯦ꯫ CPI ꯃꯅꯤꯄꯨꯔꯅ ꯀꯝꯃꯨꯅꯦꯜ ꯄꯣꯂꯤꯇꯤꯛꯁꯀꯤ ꯃꯥꯌꯣꯛꯇ ꯉꯁꯤꯗꯒꯤ ꯅꯦꯁꯟ ꯋꯥꯏꯗ ꯃꯥꯁ ꯀꯦꯝꯄꯦꯟ ꯍꯧꯗꯣꯛꯈ꯭ꯔꯦ꯫ ꯀꯦꯝꯄꯦꯟ ꯑꯁꯤꯒ ꯃꯔꯤ ꯂꯩꯅꯅ ꯁꯣꯇꯤꯟ ꯀꯨꯃꯥꯔꯅ ꯃꯈꯥ ꯇꯥꯅ ꯍꯥꯏ, ꯕꯥꯕ꯭ꯔꯤ ꯃꯁꯖꯤꯗ ꯊꯨꯒꯥꯏꯈꯤꯕ ꯌꯥꯅꯤꯡꯗꯕ ꯐꯣꯡꯗꯣꯛꯄꯒꯤ ꯊꯧꯔꯝ ꯉꯁꯤꯗꯒꯤ ꯏꯔꯥꯕꯣꯠ ꯚꯕꯟꯗꯒꯤ ꯍꯧꯔꯒ ꯁ꯭ꯇꯦꯠ ꯁꯤꯟꯕ ꯊꯨꯡꯅ ꯗꯤꯁꯇ꯭ꯔꯤꯛꯀꯤ ꯊꯥꯛꯇ ꯄꯥꯡꯊꯣꯛꯀꯅꯤ꯫ ꯊꯥ ꯑꯁꯤꯒꯤ 28ꯗ ꯀꯛꯆꯤꯡ, ꯊꯧꯕꯥꯜ ꯗꯤꯁꯇ꯭ꯔꯤꯛ, ꯅꯕꯦꯝꯕꯔ 30ꯗ ꯃꯅꯤꯄꯨꯔꯒꯤ ꯃꯔꯨꯑꯣꯏꯕ ꯅꯨꯃꯤꯠ ꯑꯃ ꯑꯣꯏꯔꯤꯕ ꯆꯤꯡꯇꯝ ꯑꯄꯨꯟꯕ ꯃꯤꯐꯝ ꯃꯅꯤꯄꯨꯔꯒꯤ ꯇꯦꯔꯤꯇꯣꯔꯤꯌꯦꯜ ꯏꯟꯇꯦꯒ꯭ꯔꯤꯇꯤ ꯉꯥꯛꯅꯅꯕ ꯍꯣꯠꯅꯕꯗ ꯏꯔꯥꯕꯣꯠꯅ ꯌꯨꯅꯥꯏꯇꯦꯗ ꯐ꯭ꯔꯟꯠ ꯁꯦꯝꯈꯤꯕꯒꯤ ꯊꯧꯔꯝ꯫ ꯗꯤꯁꯦꯝꯕꯔꯒꯤ ꯆꯩꯆꯠ 5ꯗ ꯃꯌꯥꯡ ꯏꯝꯐꯥꯜꯗ, ꯆꯩꯆꯠ 6ꯇ ꯕꯥꯕ꯭ꯔꯤ ꯃꯁꯖꯤꯗ ꯊꯨꯒꯥꯏꯈꯤꯕꯒꯤ ꯌꯥꯝꯅ ꯀꯝꯃꯨꯅꯦꯜ ꯑꯣꯏꯕ ꯊꯧꯗꯣꯛ ꯈꯦꯇ꯭ꯔꯤꯒꯥꯎ ACꯒꯤ ꯖꯤꯂꯥ ꯄꯔꯤꯁꯗ ꯃꯦꯝꯕꯔ ꯃꯣꯍꯝꯃꯗ ꯅꯨꯔꯒꯤ ꯃꯌꯨꯝꯗ ꯂꯩꯕ ꯑꯣꯗꯤꯇꯣꯔꯤꯌꯝꯗ ꯄꯥꯡꯊꯣꯛꯀꯅꯤ꯫ ꯑꯁꯨꯝꯅ ꯗꯤꯁꯇ꯭ꯔꯤꯛꯀꯤ ꯊꯥꯛꯇ ꯁꯤꯟꯕ ꯊꯧꯔꯝꯒꯤ ꯃꯅꯨꯡ ꯆꯟꯅ ꯄꯥꯔꯇꯤ ꯑꯁꯤꯒꯤ ꯂꯣꯀꯦꯜ ꯕ꯭ꯔꯥꯟꯆꯁꯤꯡꯗ ꯖꯦꯅꯔꯦꯜ ꯕꯣꯗꯤ ꯃꯤꯐꯝ ꯐꯝꯗꯨꯅ ꯅꯨꯃꯤꯠ 11ꯅꯤ ꯄꯥꯔꯇꯤꯒꯤ ꯃꯁꯥ ꯃꯔꯦꯡ ꯁꯤꯟꯕ ꯊꯨꯡꯅ ꯈꯣꯡꯖꯪ ꯑꯁꯤꯒꯤ ꯃꯇꯥꯡꯗ ꯃꯤꯌꯥꯝꯗ ꯅꯤꯡꯊꯤꯅ ꯈꯪꯍꯟꯅꯕ ꯀꯦꯝꯄꯦꯟ ꯆꯠꯊꯒꯅꯤ ꯍꯥꯏꯈꯤ꯫ ꯂꯩꯕꯥꯛ ꯑꯁꯤꯒꯤ ꯃꯤꯑꯣꯏ ꯀ꯭ꯔꯣꯔ 130ꯒꯤ ꯃꯅꯨꯡꯗ 91ꯗꯤ ꯃꯤꯌꯥꯝ ꯁ꯭ꯀꯨꯜ ꯇꯝꯍꯟꯕ ꯉꯝꯗꯕ, ꯆꯔꯥ ꯑꯅꯤ ꯁꯨꯕ ꯆꯥꯕ ꯐꯪꯗꯕꯒꯤ ꯈꯨꯗꯣꯡꯆꯥꯗꯕ ꯃꯥꯌꯣꯛꯅꯕ, ꯂꯣꯏꯅꯅ ꯃꯥꯂꯦꯝꯗ ꯂꯩꯇ ꯂꯥꯏꯔꯕꯒꯤ ꯑꯋꯥꯕ ꯃꯥꯌꯣꯛꯅꯔꯕ ꯂꯩꯕꯥꯛ 108ꯒꯤ ꯃꯅꯨꯡꯗ ꯂꯩꯕꯥꯛ ꯑꯁꯤꯅ 101 ꯄꯣꯖꯤꯁꯟꯗ ꯂꯩ꯫ ꯑꯁꯤꯒꯨꯝꯕ ꯃꯤꯌꯥꯝꯒꯤ ꯄꯨꯟꯁꯤ ꯐꯒꯠꯅꯕ ꯊꯕꯛ ꯊꯧꯔꯝ ꯀꯌꯥ ꯄꯥꯏꯈꯠꯄꯒꯤ ꯃꯍꯨꯠꯇ ꯉꯁꯤꯗꯤ ꯂꯩꯕꯥꯛ ꯑꯁꯤꯗ ꯂꯩꯉꯥꯛꯂꯤꯕ BJPꯒꯤ ꯂꯩꯉꯥꯛ ꯑꯁꯤꯅ ꯀꯨꯝꯖꯥ 2014ꯗꯒꯤ ꯂꯥꯛꯇꯨꯅ ꯑꯅꯤꯁꯨꯕ ꯇꯥꯔꯝ ꯃꯌꯥ ꯅꯛꯁꯤꯜꯂꯛꯂꯦ꯫ ꯃꯁꯤ ꯐꯥꯎꯕꯗ ꯃꯍꯥꯛꯀꯤ ꯈꯣꯡꯊꯥꯡ ꯑꯁꯤꯅ ꯍꯧꯔꯛꯂꯤꯕ ꯅꯍꯥꯔꯣꯜꯁꯤꯡꯒꯤ ꯇꯨꯡꯒꯤ ꯑꯥꯁꯥ ꯎꯍꯟꯗꯨꯅ ꯊꯕꯛ ꯄꯤꯕꯒꯤ ꯊꯧꯁꯤꯜ ꯆꯠꯊꯔꯤ꯫ ꯂꯣꯏꯅꯅ ꯂꯩꯕꯥꯛ ꯑꯁꯤꯒꯤ ꯁꯦꯟꯖꯥꯎ ꯄꯥꯏꯕ ꯀꯣꯔꯄꯣꯔꯦꯁꯟꯁꯤꯡ ꯌꯣꯛꯈꯠꯄ ꯊꯧꯁꯤꯜ ꯑꯃꯒꯤ ꯃꯈꯥꯗ ꯅ꯭ꯌꯨ ꯂꯤꯕꯔꯦꯜ ꯄꯣꯂꯤꯁꯤ ꯍꯥꯏꯗꯨꯅ ꯑꯩꯈꯣꯏꯒꯤ ꯂꯟ-ꯊꯨꯝ ꯀꯌꯥ ꯂꯅꯥꯏꯔꯣꯝꯗ ꯄꯨꯂꯞ ꯑꯣꯟꯊꯣꯛꯅꯅꯕ ꯊꯧꯁꯤꯜ ꯀꯌꯥ ꯌꯥꯝꯅ ꯌꯥꯡꯅ ꯄꯥꯏꯈꯠꯂꯛꯂꯤ꯫ ꯃꯁꯤꯅ ꯃꯔꯝ ꯑꯣꯏꯗꯨꯅ ꯃꯤꯌꯥꯝ ꯄꯥꯛꯇꯛꯅꯅ ꯑꯋꯥꯕ ꯃꯥꯌꯣꯛꯅꯕꯒ ꯂꯣꯏꯅꯅ ꯃꯤꯑꯣꯏ ꯈꯨꯖꯨ ꯈꯔꯕꯨ ꯁꯦꯜ ꯄꯥꯏꯅꯅꯕ ꯍꯣꯠꯅꯕ ꯑꯁꯤꯒꯨꯝꯕ ꯃꯣꯗꯤꯒꯤ ꯂꯩꯉꯥꯛꯅꯤ꯫ ꯃꯁꯤ ꯁꯦꯝꯒꯠꯅꯕ ꯍꯣꯠꯅꯕꯗ ꯏꯟꯗꯤꯌꯥꯒꯤ ꯀꯟꯁꯇꯤꯇ꯭ꯌꯨꯁꯟ ꯈꯣꯡꯒꯣꯏꯅꯔꯤ꯫ ꯀꯟꯁꯇꯤꯇ꯭ꯌꯨꯁꯟ ꯉꯥꯛꯅ ꯆꯠꯇ꯭ꯔꯕ ꯂꯩꯉꯥꯛ ꯑꯁꯤꯅ ꯉꯁꯤꯗꯤ ꯀꯟꯁꯇꯤꯇ꯭ꯌꯨꯁꯟꯒꯤ ꯅꯨꯃꯤꯠ ꯄꯥꯂꯟ ꯇꯧꯔꯤ꯫ ꯃꯁꯤ ꯀꯟꯅꯅꯕ ꯑꯀꯟꯕ ꯈꯣꯜꯂꯥꯎ ꯂꯥꯎꯔꯤꯕ ꯑꯣꯄꯣꯖꯤꯁꯟ ꯑꯃꯠꯇ ꯆꯦꯕꯥꯎ ꯄꯤꯕ ꯂꯩꯈꯤꯗꯦ ꯍꯥꯏꯕꯒ ꯂꯣꯏꯅꯅ BJP ꯂꯩꯉꯥꯛꯅ ꯆꯠꯊꯕ ꯃꯤꯌꯥꯝ ꯋꯥꯍꯟꯕꯒꯤ ꯊꯧꯗꯣꯛ ꯋꯥꯔꯤ ꯂꯤꯈꯤ꯫ ꯇꯝꯃꯤ ꯆꯤꯡꯃꯤꯒꯤ 30ꯁꯨꯕ ꯃꯄꯣꯛ ꯀꯨꯝꯑꯣꯟ ꯄꯥꯡꯊꯣꯛꯈ꯭ꯔꯦ꯫ ꯚꯣꯠꯀꯤ ꯅꯥꯐꯛ ꯅꯥꯐꯛ ꯇꯥꯟꯅꯔꯒ ꯈꯠꯅ ꯆꯩꯅꯕꯗ ꯃꯩꯔꯥ ꯄꯥꯏꯕꯤꯁꯤꯡ ꯌꯥꯎꯁꯤꯟꯕꯤꯒꯅꯨ, ꯃꯣꯃꯣꯟ ꯂꯩꯃ꯫ ꯉꯁꯤ ꯑꯌꯨꯛ ꯄꯨꯡ 11ꯔꯣꯝ ꯇꯥꯕ ꯃꯇꯝꯗ ꯏꯃꯥ ꯌꯥꯝꯕꯦꯝ ꯃꯣꯃꯣꯟ ꯂꯩꯃ, ꯄ꯭ꯔꯁꯤꯗꯦꯟꯠ ꯑꯣꯜ ꯃꯅꯤꯄꯨꯔ ꯇꯝꯃꯤ ꯆꯤꯡꯃꯤ ꯑꯄꯨꯟꯕ ꯅꯨꯄꯤ ꯂꯨꯞ ꯇꯝꯃꯤ ꯆꯤꯡꯃꯤ ꯑꯃꯁꯨꯡ ꯏꯃꯥ ꯂꯧꯔꯦꯝꯕꯝ ꯉꯥꯟꯕꯤ, ꯄ꯭ꯔꯁꯤꯗꯦꯟꯠ ꯏꯟꯆꯥꯔꯖ ꯑꯄꯨꯟꯕ ꯃꯅꯤꯄꯨꯔ ꯀꯟꯕ ꯏꯃꯥ ꯂꯨꯞ ꯑꯝꯀꯤꯜ, ꯂꯣꯏꯅꯅ ꯏꯃꯥ ꯊꯣꯛꯖꯣꯝ ꯔꯃꯅꯤ ꯂꯩꯃ, President All Manipur Women Social Reformation and Development ꯁꯃꯥꯖ, ꯅꯨꯄꯤ ꯁꯃꯥꯖ ꯑꯍꯨꯝꯅ ꯊꯧꯔꯝ ꯃꯄꯨ ꯑꯣꯏꯗꯨꯅ ꯑꯣꯜ ꯃꯅꯤꯄꯨꯔ ꯇꯝꯃꯤ ꯆꯤꯡꯃꯤ ꯑꯄꯨꯟꯕ ꯅꯨꯄꯤ ꯂꯨꯞꯀꯤ 30ꯁꯨꯕ ꯃꯄꯣꯛ ꯀꯨꯝꯑꯣꯟ ꯊꯧꯔꯝ ꯎꯔꯤꯄꯣꯛ ꯌꯥꯝꯕꯦꯝ ꯂꯩꯀꯥꯏ ꯃꯃꯥꯡ ꯀꯝꯃꯨꯅꯤꯇꯤ ꯍꯣꯜꯗ ꯀꯣꯚꯤꯗ-19ꯒꯤ SOP ꯉꯥꯛꯅ ꯄꯥꯡꯊꯣꯛꯈꯤ꯫ ꯊꯧꯔꯝꯒ ꯃꯔꯤ ꯂꯩꯅꯅ ꯇꯝꯃꯤ ꯆꯤꯡꯃꯤꯒꯤ ꯄ꯭ꯔꯁꯤꯗꯦꯟꯠ ꯌꯥꯝꯕꯦꯝ ꯃꯣꯃꯣꯟ ꯂꯩꯃꯅ ꯍꯥꯏꯈꯤꯕꯗ, ꯚꯣꯠꯀꯤ ꯃꯇꯝ ꯅꯛꯁꯤꯜꯂꯛꯄ ꯑꯁꯤꯗ ꯃꯩꯔꯥ ꯄꯥꯏꯕꯤ ꯑꯣꯏꯅ ꯂꯩꯕꯤꯔꯤꯕꯁꯤꯡꯅ ꯚꯣꯠ ꯊꯥꯗꯕꯒꯤ ꯔꯥꯏꯠ ꯑꯗꯨ ꯆꯨꯝꯅ ꯁꯤꯖꯤꯟꯅꯍꯟꯅꯤꯡꯏ꯫ ꯃꯗꯨ ꯅꯠꯇꯗꯅ ꯚꯣꯠꯀ ꯃꯔꯤ ꯂꯩꯅꯕ ꯅꯥꯄꯛ ꯅꯥꯄꯛ ꯇꯥꯟꯅꯔꯒ ꯈꯠꯅ ꯆꯩꯅꯕꯗ ꯃꯩꯔꯥ ꯄꯥꯏꯕꯤꯁꯤꯡ ꯌꯥꯎꯁꯤꯟꯕꯤꯒꯅꯨ ꯍꯥꯏꯈꯤ꯫ ꯉꯔꯥꯡ ꯅꯨꯃꯤꯗꯥꯡ ꯀꯣꯏꯂꯥꯁ ꯊꯥꯈꯤꯕ ꯂꯝꯕꯤ ꯅꯣꯡꯁꯤꯠꯅ ꯍꯨꯝꯕꯗ ꯂꯣꯏꯅ ꯄꯥꯏꯊꯣꯛꯈ꯭ꯔꯦ, ꯋꯥꯏ ꯁꯤꯠꯄꯗ ꯌꯥꯎꯔꯛꯂꯦ꯫ ꯉꯔꯥꯡ ꯅꯨꯃꯤꯗꯥꯡ ꯀꯣꯏꯂꯥꯁ ꯊꯥꯈꯤꯕ ꯀꯣꯟꯖꯦꯡ ꯍꯖꯥꯔꯤ ꯂꯩꯀꯥꯏꯒꯤ ꯂꯝꯕꯤ ꯅꯣꯡꯁꯤꯠꯅ ꯍꯨꯝꯕꯗ ꯂꯣꯏꯅ ꯄꯥꯏꯊꯣꯛꯈ꯭ꯔꯦ꯫ ꯈꯨꯠꯅ ꯃꯥꯕ ꯋꯥꯏ ꯁꯤꯠꯄꯗ ꯅꯨꯡꯀꯨꯞꯁꯤꯡ ꯂꯣꯏꯅ ꯌꯥꯎꯔꯛꯂꯦ꯫ ꯍꯤꯔꯝ ꯑꯁꯤꯒꯤ ꯃꯇꯥꯡꯗ ꯃꯔꯤ ꯂꯩꯅꯕꯁꯤꯡꯅ ꯌꯦꯡꯁꯤꯟꯗ꯭ꯔꯕꯗꯤ ꯑꯀꯟꯕ ꯈꯣꯡꯖꯪ ꯆꯪꯁꯤꯜꯂꯛꯀꯗꯧꯔꯤ꯫ ꯉꯔꯥꯡ ꯅꯨꯃꯤꯗꯥꯡ ꯀꯣꯏꯂꯥꯁ ꯊꯥꯈꯤꯕ ꯀꯣꯟꯖꯦꯡ ꯍꯖꯥꯔꯤ ꯂꯩꯀꯥꯏꯒꯤ ꯂꯝꯕꯤ ꯆꯍꯤ 10 ꯀꯣꯏꯂꯥꯁ ꯃꯁꯛ ꯎꯈꯤꯗ꯭ꯔꯕ ꯃꯇꯨꯡ ꯉꯔꯥꯡ ꯑꯍꯥꯟꯕ ꯑꯣꯏꯅ ꯊꯥꯈꯤꯕꯅꯤ꯫ ꯑꯗꯨꯕꯨ ꯀꯣꯏꯂꯥꯁ ꯈꯨꯊꯥ ꯑꯁꯤꯗꯤ ꯀ꯭ꯋꯥꯂꯤꯇꯤ ꯌꯥꯎꯗ꯭ꯔꯦ꯫ ꯀꯣꯏꯂꯥꯁ ꯌꯥꯎꯗꯕꯅ ꯈꯨꯠꯅ ꯋꯥꯏ ꯇꯩꯕꯗ ꯅꯨꯡꯀꯨꯞꯁꯤꯡ ꯊꯣꯛꯂꯛꯂꯦ꯫ ꯃꯔꯤ ꯂꯩꯅꯕꯁꯤꯡꯗ ꯌꯦꯡꯁꯤꯟꯕꯤꯗ꯭ꯔꯕꯗꯤ ꯂꯝꯕꯤ ꯑꯁꯤ ꯃꯇꯝ ꯆꯨꯞꯄꯒꯤ ꯑꯣꯏꯅ ꯊꯤꯡꯖꯤꯜꯂꯒꯅꯤ ꯍꯥꯏꯅ ꯐꯣꯡꯗꯣꯔꯛꯂꯤ꯫ ꯂꯝꯕꯤ ꯑꯁꯤ ꯀꯩꯁꯥꯝꯊꯣꯡ ꯀꯦꯟꯗ꯭ꯔꯒꯤ ꯃꯅꯨꯡ ꯆꯟꯕ ꯀꯣꯟꯖꯦꯡ ꯍꯖꯥꯔꯤ ꯂꯩꯀꯥꯏꯒꯤ ꯇꯤꯗꯤꯝ ꯂꯝꯕꯤꯗꯒꯤ ꯁꯒꯣꯜꯕꯟ ꯇꯥꯈꯤꯕ ꯌꯥꯕ ꯌꯥꯝꯅ ꯃꯔꯨ ꯑꯣꯏꯕ ꯂꯝꯕꯤꯅꯤ꯫ ꯂꯝꯕꯤ ꯑꯁꯤꯗ ꯆꯍꯤ 10 ꯀꯣꯏꯂꯥꯁ ꯊꯥꯔꯨꯗ꯭ꯔꯕ ꯃꯇꯨꯡ ꯉꯔꯥꯡꯇ ꯊꯥꯕꯗ ꯉꯥꯏꯔꯤꯉꯩꯗ ꯅꯣꯡꯉꯥꯜꯂꯒ ꯑꯣꯏꯔꯝꯂꯤꯕ ꯐꯤꯕꯝ ꯑꯁꯤꯗꯗꯤ ꯂꯝꯕꯤ ꯅꯥꯛꯌꯦꯠꯇ ꯂꯩꯕꯁꯤꯡ ꯁꯥꯎꯕꯅ ꯃꯩ ꯍꯧꯕꯒ ꯂꯣꯏꯅꯅ ꯂꯝꯕꯤ ꯊꯤꯡꯖꯤꯟꯅꯅꯕ ꯋꯥꯔꯦꯞ ꯂꯧꯈꯤꯕꯅꯤ꯫ ꯍꯤꯔꯝ ꯑꯁꯤꯒꯤ ꯃꯇꯥꯡꯗ ꯀꯣꯟꯖꯦꯡ ꯍꯖꯥꯔꯤ ꯂꯩꯀꯥꯏ ꯋꯨꯃꯦꯟ ꯋꯦꯜꯐꯤꯌꯔ ꯑꯦꯁꯣꯁꯤꯌꯦꯁꯟꯒꯤ ꯑꯦꯗꯚꯥꯏꯖꯔ ꯂꯥꯏꯁ꯭ꯔꯝ ꯕꯤꯁ꯭ꯋꯖꯤꯌꯥꯅ ꯐꯣꯡꯗꯣꯔꯛꯄꯗ, ꯃꯁꯤꯒꯤ ꯀꯣꯏꯂꯥꯁ ꯈꯨꯊꯥ ꯑꯁꯤꯗꯤ ꯀꯣꯏꯂꯥꯁ ꯊꯥꯗꯅ ꯂꯩꯔꯝꯕꯅ ꯍꯦꯟꯅ ꯐꯩ꯫ ꯀꯣꯏꯂꯥꯒ ꯇꯣꯠꯂꯒ ꯊꯥꯈꯤꯕ ꯅꯨꯡꯀꯨꯞ ꯑꯁꯤ ꯁꯨꯝꯁꯤꯠ ꯁꯤꯠꯄꯗ ꯄꯥꯏꯊꯣꯔꯛꯂꯤꯕ ꯑꯁꯤ ꯃꯇꯧ ꯀꯔꯝꯅꯅꯣ ꯍꯥꯏꯅ ꯍꯪꯂꯗꯨꯅ, ꯂꯝꯕꯤ ꯁꯦꯝꯕꯗ ꯄꯣꯂꯤꯇꯤꯛꯁ ꯇꯧꯕꯤꯒꯅꯨ, ꯅꯤꯌꯝ ꯆꯨꯝꯅ ꯂꯝꯕꯤ ꯁꯦꯝꯕꯤꯌꯨ ꯑꯃꯁꯨꯡ ꯚꯣꯠ ꯄꯨꯁꯤꯟꯕꯤꯔꯛꯀꯅꯨ꯫ ꯃꯔꯤ ꯂꯩꯅꯕ ꯃꯤꯑꯣꯏꯁꯤꯡꯅ ꯑꯊꯨꯕ ꯃꯇꯝꯗ ꯌꯦꯡꯁꯤꯟꯕꯤꯔꯒ ꯅꯧꯅ ꯁꯦꯝꯖꯤꯟꯕꯤꯗ꯭ꯔꯕꯗꯤ ꯉꯁꯤ ꯂꯝꯕꯤ ꯅꯥꯀꯜ ꯑꯅꯤꯃꯛ ꯊꯤꯡꯂꯤꯕ ꯑꯁꯤ ꯃꯇꯝ ꯆꯨꯞꯄꯒꯤ ꯑꯣꯏꯅ ꯊꯤꯡꯖꯤꯜꯂꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯁ꯭ꯀꯣꯂꯔꯁꯤꯞꯀꯤ ꯗꯦꯗꯂꯥꯏꯟ ꯑꯦꯛꯁꯇꯦꯟ ꯇꯧꯕꯤꯌꯨ, ꯃꯍꯩꯔꯣꯏꯁꯤꯡ꯫ ꯃꯔꯤ ꯂꯩꯅꯕꯁꯤꯡꯅ ꯀꯣꯂꯦꯖ ꯃꯍꯩꯔꯣꯏꯁꯤꯡꯒꯤ ꯁ꯭ꯀꯣꯂꯔꯁꯤꯞꯀꯤ ꯅꯕꯦꯝꯕꯔ 30ꯗ ꯗꯦꯗꯂꯥꯏꯟ ꯄꯤꯔꯤꯕ ꯑꯁꯤ ꯑꯦꯛꯁꯇꯦꯟ ꯇꯧꯕꯤꯅꯅꯕ ꯀꯣꯂꯦꯖꯀꯤ ꯃꯍꯩꯔꯣꯏꯁꯤꯡꯅ ꯑꯄꯤꯜ ꯇꯧꯔꯛꯂꯤ꯫ ꯍꯤꯔꯝ ꯑꯁꯤꯒꯤ ꯃꯇꯥꯡꯗ ꯉꯁꯤ DM ꯀꯣꯂꯦꯖꯇ ꯄꯥꯡꯊꯣꯛꯄ ꯄꯥꯎꯒꯤ ꯃꯤꯐꯝ ꯑꯃꯗ DM college of ꯑꯥꯔꯠꯁꯀꯤ fifth semester ꯇꯝꯂꯤꯕ ꯃꯍꯩꯔꯣꯏ ꯔꯥꯀꯦꯁꯣꯔ ꯀꯩꯁꯥꯝꯅ ꯄꯥꯎꯃꯤꯁꯤꯡꯗ ꯍꯥꯏ, DM ꯌꯨꯅꯤꯚꯔꯁꯤꯇꯤꯒꯤ ꯃꯈꯥꯗ ꯂꯩꯔꯤꯕ ꯀꯣꯂꯦꯖꯁꯤꯡꯒꯤ ꯃꯍꯩꯔꯣꯏꯁꯤꯡꯗ ꯃꯥꯔꯛꯁꯤꯠ ꯄꯤꯊꯣꯛꯇꯕꯒꯤ ꯋꯥꯊꯣꯛ ꯑꯁꯤꯅꯤ꯫ ꯍꯧꯖꯤꯛ ꯊꯔꯗ ꯁꯦꯃꯤꯁꯇꯔ ꯀꯥꯔꯤꯕ ꯃꯍꯩꯔꯣꯏꯁꯤꯡꯒꯤ ꯃꯅꯨꯡꯗ ꯐꯥꯔꯁ ꯑꯃꯁꯨꯡ ꯁꯦꯀꯦꯟ ꯁꯦꯃꯤꯁꯇꯔ ꯀꯥꯔꯤꯕ ꯃꯍꯩꯔꯣꯏꯁꯤꯡ ꯑꯦꯛꯖꯥꯝ ꯇꯧꯈ꯭ꯔꯕ ꯃꯇꯨꯡꯗ ꯐꯜ ꯂꯥꯎꯊꯣꯛꯇꯅ ꯂꯩꯔꯤ꯫ ꯑꯗꯨꯒ ꯊꯥꯔꯗ, ꯐꯣꯔꯠꯀꯤ ꯑꯦꯛꯖꯥꯝꯒꯤ ꯐꯜꯁꯨ ꯂꯥꯎꯊꯣꯛꯇꯅ ꯂꯩꯔꯤ꯫ ꯐꯟ ꯂꯥꯎꯊꯣꯛꯇꯕꯅ ꯃꯔꯝ ꯑꯣꯏꯗꯨꯅ ꯃꯥꯔꯛꯁꯤꯠ ꯑꯁꯤ ꯄꯤꯗꯅ ꯂꯩꯔꯦ꯫ ꯃꯁꯤꯅ ꯃꯔꯝ ꯑꯣꯏꯗꯨꯅ ꯃꯃꯥꯡꯗ ꯁ꯭ꯀꯣꯂꯔꯁꯤꯞꯀꯤ ꯊꯥꯖꯤꯟꯈꯤꯕ ꯃꯍꯩꯔꯣꯏꯁꯤꯡ ꯔꯤꯅ꯭ꯌꯨꯋꯦꯜ ꯇꯧꯕ ꯌꯥꯗꯗꯨꯅ ꯔꯦꯖꯤꯁꯇ꯭ꯔꯦꯁꯟ ꯇꯧꯕ ꯌꯥꯗꯅ ꯂꯩꯔꯦ꯫ ꯃꯔꯨꯑꯣꯏꯕ ꯃꯥꯔꯛꯁꯤꯠ ꯄꯤꯗꯕꯒꯤ ꯏꯁꯨ ꯑꯁꯤꯗ ꯃꯤꯠꯌꯦꯡ ꯊꯝꯕꯒꯤ ꯃꯍꯨꯠꯇ ꯔꯤꯗꯤꯡ ꯁꯥꯔꯇꯤꯐꯤꯀꯦꯠꯅ ꯃꯍꯨꯠ ꯁꯤꯟꯒꯅꯤ ꯍꯥꯏꯕ ꯃꯊꯧ ꯃꯁꯛ ꯈꯪꯗꯕ ꯑꯁꯤ ꯀꯟꯇ꯭ꯔꯣꯂꯔ, ꯔꯦꯖꯤꯁꯇ꯭ꯔꯥꯔ ꯑꯃꯁꯨꯡ VCꯒꯤ ꯃꯈꯥꯗ ꯇꯧꯕꯅꯤ꯫ ꯔꯤꯗꯤꯡ ꯁꯥꯔꯇꯤꯐꯤꯀꯦꯠꯅ ꯃꯇꯧ ꯀꯔꯝꯅ ꯃꯥꯔꯛꯁꯤꯠꯀꯤ ꯃꯍꯨꯠ ꯁꯤꯟꯒꯅꯤ? ꯃꯁꯤꯒꯤ ꯑꯦꯁꯨꯔꯦꯟꯁ ꯑꯩꯈꯣꯏꯗ ꯄꯤꯕꯤꯌꯨ ꯍꯥꯏꯕꯁꯤꯅꯤ꯫ ꯑꯩꯈꯣꯏꯅ ꯀꯟꯇ꯭ꯔꯣꯂꯔ ꯎꯅꯕ ꯆꯠꯄꯗ ꯎꯅꯕ ꯁꯨꯡꯐꯪ ꯐꯪꯗ꯭ꯔꯦ꯫ VCꯗ ꯔꯦꯖꯤꯁꯇ꯭ꯔꯥꯔꯗ ꯆꯠꯂꯕꯁꯨ ꯑꯃꯅ ꯑꯃꯕꯨ ꯊꯥꯡꯖꯤꯟꯅꯗꯨꯅ ꯂꯩꯔꯦ꯫ ꯍꯧꯖꯤꯛ ꯁ꯭ꯀꯣꯂꯔꯁꯤꯞꯀꯤ ꯗꯦꯗꯂꯥꯏꯟ ꯑꯁꯤ ꯅꯕꯦꯝꯕꯔ 30ꯅꯤ꯫ ꯍꯧꯖꯤꯛ ꯐꯥꯎꯕ ꯃꯥꯔꯛꯁꯤꯠ ꯄꯤꯕꯗꯤ ꯂꯥꯏꯔꯗꯅ ꯑꯦꯛꯖꯥꯝ ꯍꯥꯏꯗꯣꯛꯇꯅ ꯂꯩꯔꯦ꯫ ꯑꯦꯛꯖꯥꯝ ꯍꯥꯏꯗꯣꯛꯇꯅ ꯃꯥꯔꯛꯁꯤꯠ ꯄꯤꯊꯣꯛꯄ ꯍꯥꯏꯕꯁꯤ ꯑꯣꯏꯊꯣꯛꯂꯣꯏ꯫ ꯑꯗꯨꯅ ꯃꯥꯔꯛꯁꯤꯠ ꯄꯤꯊꯣꯛꯇꯕ ꯑꯣꯏꯔꯕꯁꯨ ꯁ꯭ꯀꯣꯂꯔꯁꯤꯞꯀꯤ ꯗꯦꯗꯂꯥꯏꯟ ꯑꯦꯛꯁꯇꯦꯟ ꯇꯧꯕꯤꯅꯅꯕ ꯑꯄꯤꯜ ꯇꯧꯔꯛꯂꯤ꯫ ꯃꯁꯤꯒꯤ ꯃꯥꯌꯣꯛꯇ ꯃꯍꯩꯔꯣꯏꯁꯤꯡꯅ ꯆꯪꯁꯤꯜꯂꯛꯄ ꯈꯣꯡꯖꯪ ꯑꯁꯤꯗ ꯂꯩꯉꯥꯛ ꯑꯃꯗꯤ ꯃꯔꯤ ꯂꯩꯅꯕꯁꯤꯡꯅ ꯊꯧꯗꯥꯡ ꯂꯧꯒꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫